ꯂꯝꯗꯝ ꯑꯁꯤ ꯃꯤꯍꯧꯔꯣꯜꯗꯒꯤ ꯍꯧꯅ ꯆꯠꯅ ꯂꯣꯟꯆꯠ, ꯂꯥꯏꯅꯤꯡ ꯂꯥꯏꯁꯣꯜ ꯅꯤꯡꯊꯤꯅ ꯂꯩꯖꯔꯛꯂꯕ ꯈꯨꯟꯅꯥꯏ ꯑꯃꯅꯤ꯫ ꯌꯦꯛ ꯁꯂꯥꯏ ꯄꯨꯝꯅꯃꯛꯀꯤ ꯂꯥꯏꯅꯤꯡ ꯂꯥꯏꯁꯣꯟ ꯌꯣꯛꯈꯠꯄꯅ ꯑꯆꯨꯝꯕ ꯈꯣꯡꯊꯥꯡꯅꯤ꯫ ꯉꯁꯤꯒꯤ ꯃꯤꯔꯣꯜꯁꯤꯅ ꯏꯄꯥ ꯏꯄꯨꯁꯤꯡꯒꯤ ꯈꯣꯡꯒꯨꯜ ꯂꯤꯛꯂꯝ ꯂꯤꯕ ꯆꯪꯏ꯫ ꯍꯧꯖꯤꯛ ꯂꯥꯟꯊꯣꯛꯆꯔꯤ ꯂꯥꯏꯅꯤꯡꯊꯧ ꯁꯅꯥꯃꯍꯤ ꯃꯄꯥꯎ꯫ ꯃꯉꯥꯁꯨꯕ ꯄꯨꯊꯣꯛꯄ ꯃꯄꯥꯎ꯫ ꯃꯤꯇꯩ ꯊꯄꯥꯂꯣꯟꯗ ꯊꯥ ꯈꯨꯗꯤꯡꯒꯤ ꯄꯤꯖꯕ ꯃꯄꯥꯎ꯫ ꯁꯖꯤꯕꯨ ꯅꯣꯡꯃ ꯄꯥꯟꯕ ꯂꯩꯕꯥꯛꯄꯣꯛꯄ꯫ ꯆꯩꯆꯠ 9, ꯑꯦꯄ꯭ꯔꯤꯜ 2024, ꯃꯂꯦꯌꯥꯐꯝ ꯄꯥꯜꯆꯥ 3422꯫ ꯂꯣꯏꯗꯥꯝ ꯁꯖꯤꯕꯨ ꯊꯥꯅ ꯂꯥꯛꯄꯗ꯫ ꯂꯣꯏꯗꯥꯝ ꯁꯖꯤꯕꯨ ꯊꯥꯗꯤ ꯆꯍꯤ ꯍꯧꯕ ꯊꯥꯅꯤ꯫ ꯁꯖꯤꯕꯨ ꯊꯥꯗꯤ ꯍꯩꯄꯥꯜ ꯂꯩꯄꯥꯜ, ꯎꯄꯥꯜ ꯋꯥꯄꯥꯜ ꯄꯨꯝꯕ ꯌꯦꯅꯤꯡꯍꯨꯜꯂꯕ, ꯀꯨꯝꯖꯥ ꯅꯧꯍꯧꯅꯔꯛꯄ ꯂꯥꯛꯂꯦꯟ ꯂꯝꯗꯥꯏ ꯊꯥꯅꯤ꯫ ꯂꯣꯏꯗꯥꯝ ꯁꯖꯤꯕꯨ ꯊꯥꯒꯤ ꯅꯣꯡꯃ ꯄꯥꯟꯕꯗ ꯆꯩꯔꯥꯎꯕꯒꯤ ꯊꯧꯔꯝ ꯄꯥꯡꯊꯣꯛꯏ꯫ ꯆꯩꯔꯥꯎꯕꯒꯤ ꯃꯊꯦꯜ ꯂꯨꯀꯣꯏ ꯐꯪꯂꯕ ꯃꯇꯨꯡꯗ ꯐꯤꯁꯦꯡ ꯁꯦꯠꯇꯨꯅ ꯅꯨꯃꯤꯠꯇꯨꯒꯤ ꯅꯨꯡꯊꯤꯜꯗ ꯑꯋꯥꯡꯕ ꯆꯤꯡ ꯀꯥꯗꯨꯅ ꯄꯨꯛꯅꯤꯡ ꯋꯥꯈꯜ ꯑꯋꯥꯡꯕꯗ ꯆꯤꯡꯈꯠꯅꯩ꯫ ꯆꯩꯔꯥꯎꯕ ꯅꯨꯃꯤꯠꯀꯤ ꯅꯣꯡꯉꯥꯟꯕ ꯅꯨꯃꯤꯠꯇ ꯃꯥꯂꯦꯝ ꯂꯩꯁꯥ ꯌꯣꯠꯂꯩ ꯀꯥꯡꯍꯩꯗꯦ ꯁꯤꯟ ꯍꯦꯟꯕꯁꯨ ꯇꯧꯅꯩ꯫ ꯅꯨꯃꯤꯠ ꯑꯁꯤꯗ ꯏꯃꯥ ꯂꯩꯃꯔꯦꯜ ꯁꯤꯗꯕꯤ ꯑꯃꯗꯤ ꯂꯥꯏꯅꯤꯡꯊꯧ ꯁꯅꯥꯃꯍꯤꯗ ꯑꯊꯦꯟ ꯄꯣꯠ ꯊꯦꯟꯖꯗꯨꯅ ꯊꯧꯅꯤꯖꯕ ꯑꯃꯗꯤ ꯈꯨꯔꯨꯝꯖꯔꯕꯗꯤ ꯂꯩꯕꯥꯛꯀꯤ ꯑꯃꯗꯤ ꯏꯃꯨꯡꯁꯤꯡꯒꯤ ꯑꯣꯏꯅ ꯊꯋꯥꯏ ꯍꯥꯝꯆꯠꯅꯒꯗꯕ, ꯃꯤꯔꯦꯜ ꯍꯥꯝꯐꯣꯏꯅꯒꯗꯕꯗꯒꯤ ꯀꯟꯕꯤꯌꯦ꯫ ꯁꯥꯒꯩ ꯁꯥꯒꯩꯒꯤ ꯄꯤꯕꯥꯁꯤꯡꯒꯤ ꯌꯨꯝꯗ ꯂꯩꯕ ꯑꯄꯣꯛꯄ ꯂꯥꯏꯒꯤ ꯐꯤꯖꯣꯜ ꯑꯅꯧꯕ ꯑꯍꯟꯕꯁꯨ ꯍꯣꯡꯒꯅꯤ꯫ ꯂꯝꯇꯥꯒꯤ ꯊꯥꯁꯤꯒꯤ ꯑꯍꯤꯡꯗꯤ ꯂꯥꯏ ꯈꯨꯟꯇꯤꯟ ꯅꯨꯃꯤꯠꯅꯤ꯫ ꯍꯥꯏꯔꯤꯕ ꯂꯥꯏ ꯈꯨꯟꯇꯤꯟ ꯅꯨꯃꯤꯠ ꯑꯁꯤꯗ ꯂꯥꯏꯅꯤꯡꯊꯧ ꯁꯅꯥꯃꯍꯤꯁꯨ ꯌꯥꯎꯏ꯫ ꯃꯊꯪꯒꯤ ꯅꯨꯃꯤꯠꯀꯤ ꯏꯅꯨꯡ ꯉꯥꯜꯂꯒ ꯁꯖꯤꯕꯨ ꯅꯣꯡꯃ ꯄꯥꯜꯂꯦ, ꯆꯍꯤ ꯍꯧꯔꯦ꯫ ꯁꯖꯤꯕꯨ ꯊꯥꯒꯤ ꯊꯥꯁꯤ ꯃꯥꯏꯀꯩ ꯆꯤꯡꯈꯩ, ꯆꯩ ꯀꯥꯕ ꯅꯨꯃꯤꯠ, ꯅꯣꯡꯃꯥꯏꯖꯤꯡ, ꯅꯤꯡꯊꯧꯀꯥꯕ ꯑꯃꯗꯤ ꯊꯥꯡꯖ꯫ ꯁꯖꯤꯕꯨ ꯊꯥꯒꯤ ꯇꯠꯅꯕ ꯅꯨꯃꯤꯠ, ꯅꯣꯡꯃꯥꯏꯖꯤꯡ ꯑꯃꯗꯤ ꯅꯤꯡꯊꯧꯀꯥꯕ꯫ ꯁꯖꯤꯕꯨ ꯊꯥꯅꯨꯡꯗ ꯄꯥꯡꯊꯣꯛꯀꯗꯕ ꯑꯃꯗꯤ ꯇꯧꯔꯣꯏꯗꯕꯁꯤꯡ꯫ ꯁꯖꯤꯕꯨꯒꯤ ꯅꯣꯡꯃ ꯄꯥꯟꯕꯗ ꯆꯩꯔꯥꯎꯕ ꯊꯧꯔꯝ ꯄꯥꯡꯊꯣꯛꯏ꯫ ꯁꯖꯤꯕꯨꯒꯤ ꯅꯣꯡꯃ ꯄꯥꯟꯕꯗ ꯏꯔꯝ ꯇꯔꯦꯠꯀꯤ ꯏꯁꯤꯡ ꯏꯋꯥꯟꯗꯨꯅ ꯏꯔꯨ ꯁꯥꯗꯦꯡꯕ ꯑꯐꯕ ꯑꯣꯏꯌꯦ꯫ ꯂꯥꯏꯐꯝ ꯇꯔꯦꯠꯀꯤ ꯏꯁꯤꯡ ꯑꯃꯗꯤ ꯂꯩꯁꯥ ꯑꯁꯤ ꯂꯥꯛꯂꯤꯕ ꯑꯦꯄ꯭ꯔꯤꯜꯒꯤ ꯆꯩꯆꯠ 7, ꯅꯣꯡꯃꯥꯏꯖꯤꯡ ꯅꯨꯃꯤꯠꯇꯒꯤ ꯍꯧꯅ ꯍꯌꯤꯡ ꯈꯣꯡꯕꯥꯜꯗ ꯂꯩꯕ ꯂꯥꯏꯅꯤꯡꯊꯧ ꯁꯅꯥꯃꯍꯤ ꯂꯥꯏꯕꯨꯡꯗꯒꯤꯁꯨ ꯐꯪꯕꯤꯒꯅꯤ꯫ ꯁꯖꯤꯕꯨꯒꯤ ꯅꯣꯡꯃ ꯄꯥꯟꯕꯗ ꯉꯥꯃꯨꯅ ꯎꯁꯤꯟ ꯁꯤꯟꯕ ꯑꯐꯕ ꯑꯣꯏ꯫ ꯁꯖꯤꯕꯨꯒꯤ ꯅꯣꯡꯃ ꯄꯥꯟꯕꯗ ꯏꯃꯥ ꯂꯩꯃꯔꯦꯜ ꯁꯤꯗꯕꯤ ꯑꯃꯗꯤ ꯃꯆꯥ ꯏꯕꯨꯡꯉꯣ ꯂꯥꯏꯅꯤꯡꯊꯧ ꯁꯅꯥꯃꯍꯤꯗ ꯑꯊꯦꯟꯄꯣꯠ ꯀꯠꯆꯕ ꯌꯥꯏꯐꯕ ꯑꯣꯏ꯫ ꯁꯖꯤꯕꯨ ꯊꯥꯒꯤ ꯑꯍꯥꯟꯕ ꯅꯣꯡꯃꯥꯏꯖꯤꯡꯗ ꯆꯤꯉꯨ ꯊꯥꯡꯖꯤꯡ ꯂꯥꯏ ꯈꯨꯔꯨꯝꯕ, ꯊꯥꯡꯖꯤꯡ ꯆꯤꯡ ꯀꯥꯕ ꯆꯠꯅꯩ꯫ ꯁꯖꯤꯕꯨꯒꯤ 7ꯅꯤ ꯄꯥꯟꯕꯗ ꯀꯣꯡꯕ ꯂꯩꯊꯣꯡ ꯐꯥꯠꯄꯒꯤ ꯊꯧꯔꯝ ꯄꯥꯡꯊꯣꯛꯑꯦ꯫ ꯁꯥꯒꯩ ꯁꯂꯥꯏꯒꯤ ꯀꯨꯝ ꯑꯃꯒꯤ ꯑꯄꯣꯛꯄ ꯈꯨꯔꯨꯝꯖꯕ ꯊꯕꯥꯟꯁꯤꯡ꯫ ꯃꯉꯥꯡ ꯁꯂꯥꯏꯒꯤ ꯏꯉꯥ 15ꯅꯤ ꯄꯥꯟꯕ꯫ ꯂꯨꯋꯥꯡ ꯁꯂꯥꯏꯒꯤ ꯋꯥꯛꯆꯤꯡ 12ꯅꯤ ꯄꯥꯟꯕ꯫ ꯈꯨꯃꯟ ꯁꯂꯥꯏꯒꯤ ꯁꯖꯤꯕꯨ 15ꯅꯤ ꯄꯥꯟꯕ꯫ ꯑꯉꯣꯝ ꯁꯂꯥꯏꯒꯤ ꯏꯉꯦꯜ 12ꯅꯤ ꯄꯥꯟꯕ꯫ ꯃꯣꯏꯔꯥꯡ ꯁꯂꯥꯏꯒꯤ ꯂꯝꯇꯥ 12ꯅꯤ ꯄꯥꯟꯕ꯫ ꯈꯥ ꯉꯥꯟꯕ ꯁꯂꯥꯏꯒꯤ ꯀꯥꯂꯦꯟ 10ꯅꯤ ꯄꯥꯟꯕ꯫ ꯑꯃꯁꯨꯡ ꯁꯂꯥꯏ ꯂꯩꯁꯥꯡꯊꯦꯝ ꯁꯂꯥꯏꯒꯤ ꯐꯥꯏꯔꯦꯟꯒꯤ 26ꯅꯤ ꯄꯥꯟꯕ꯫ ꯂꯥꯏꯅꯤꯡꯊꯧꯕꯨ ꯈꯨꯔꯨꯝꯖꯕꯗ ꯊꯧꯖꯥꯜ ꯐꯪꯕ ꯅꯣꯡꯃꯒꯤ ꯃꯇꯝ ꯑꯃꯁꯨꯡ ꯊꯕꯥꯟꯁꯤꯡ꯫ ꯊꯥ ꯈꯨꯗꯤꯡꯒꯤ ꯅꯣꯡꯃ ꯄꯥꯟꯕ ꯑꯃꯗꯤ ꯆꯌꯣꯜ ꯈꯨꯗꯤꯡꯒꯤ ꯅꯣꯡꯃꯥꯏꯖꯤꯡ ꯑꯃꯁꯨꯡ ꯁꯒꯣꯜꯁꯦꯜ, ꯂꯣꯏꯅꯅ ꯅꯨꯃꯤꯠ ꯈꯨꯗꯤꯡꯒꯤ ꯑꯌꯨꯛ ꯑꯉꯟꯕ ꯑꯃꯗꯤ ꯌꯥꯆꯪꯕ ꯃꯇꯝꯗ ꯂꯥꯏꯅꯤꯡꯊꯧ ꯁꯅꯥꯃꯍꯤꯗ ꯊꯧꯅꯤꯖꯔꯕꯗꯤ ꯍꯦꯟꯅ ꯌꯥꯏꯐꯕ ꯑꯣꯏ꯫ ꯆꯩꯔꯥꯎꯕ ꯅꯨꯃꯤꯠꯇ ꯊꯣꯡꯒꯥꯜ ꯋꯥꯡꯃꯗ ꯆꯥꯛꯂꯨꯛ ꯊꯥꯕꯒꯤ ꯂꯥꯏꯁꯣꯜ꯫ ꯂꯃꯥꯕ, ꯇꯨꯃꯥꯕ, ꯂꯝꯁꯦꯡꯕ, ꯇꯨꯁꯦꯡꯕ, ꯍꯅꯨꯍꯜ, ꯍꯅꯨ ꯀꯣꯛꯆꯥꯎ, ꯍꯅꯨ ꯂꯥꯏꯈꯝ, ꯌꯥꯏꯈꯝꯂꯣꯏ ꯃꯥꯄꯜ, ꯁꯔꯣꯏ 61, ꯂꯝꯁꯤꯕꯨ ꯀꯣꯜꯂꯤꯕ ꯂꯝꯀꯣꯟꯕ, ꯂꯝꯀꯣꯟꯕꯤ ꯄꯨꯝꯅꯃꯛꯀꯤ ꯀꯨꯝꯒꯤ ꯆꯥꯛꯊꯥ ꯀꯠꯆꯔꯤ꯫ ꯀꯨꯝꯁꯤ ꯀꯨꯝꯖꯥ ꯑꯁꯤꯗ ꯐꯠꯇ ꯅꯨꯡꯗ ꯑꯋꯥ ꯑꯅꯥ ꯇꯥꯍꯟꯕꯤꯒꯅꯨ꯫ ꯑꯐꯕ ꯌꯥꯏꯐꯕꯗ ꯄꯤꯅꯕꯤꯔꯝꯃꯨ꯫ ꯈꯨꯔꯨꯝꯖꯔꯤ꯫ ꯍꯥ ꯍꯨꯡ ꯍꯩ ꯍꯦ ꯍꯤꯡ꯫ ꯁꯂꯥꯏ, ꯁꯂꯥꯏꯁꯤꯡꯒꯤ ꯄꯨꯔꯦꯜ ꯄꯨꯀꯣꯛ ꯄꯨ ꯑꯍꯨꯝ꯫ ꯃꯉꯥꯡ ꯁꯂꯥꯏꯒꯤ ꯄꯨꯔꯦꯜ ꯄꯨꯀꯣꯛ ꯄꯨ ꯑꯍꯨꯝꯗꯤ ꯏꯕꯨꯙꯧ ꯄꯥꯈꯪꯕ ꯃꯉꯥꯡ, ꯂꯩꯁꯪꯂꯦꯜ, ꯑꯁꯪ ꯉꯥꯁꯥꯕꯅꯤ꯫ ꯂꯨꯋꯥꯡ ꯁꯂꯥꯏꯒꯤ ꯄꯨꯔꯦꯜ ꯄꯨꯀꯣꯛ ꯄꯨ ꯑꯍꯨꯝꯗꯤ ꯏꯕꯨꯙꯧ ꯄꯥꯈꯪꯕ ꯂꯨꯋꯥꯡ, ꯅꯣꯡꯇꯝꯂꯦꯜ, ꯑꯋꯥꯡꯕꯅꯤ꯫ ꯈꯨꯃꯟ ꯁꯂꯥꯏꯒꯤ ꯄꯨꯔꯦꯜ, ꯄꯨꯀꯣꯛ, ꯄꯨ ꯑꯍꯨꯝꯗꯤ? ꯏꯕꯨꯙꯧ ꯄꯥꯈꯪꯕ ꯈꯨꯃꯟ ꯅꯣꯡꯗꯝꯂꯦꯟ ꯑꯈꯨꯕꯅꯦ꯫ ꯑꯉꯣꯝ ꯁꯂꯥꯏꯒꯤ ꯄꯨꯔꯦꯜ, ꯄꯨꯀꯣꯛ, ꯄꯨ ꯑꯍꯨꯝꯗꯤ? ꯏꯕꯨꯙꯧ ꯄꯥꯈꯪꯕ ꯑꯉꯣꯝ ꯂꯩꯁꯪꯂꯦꯟ ꯑꯁꯪꯕꯅꯦ꯫ ꯃꯣꯏꯔꯥꯡ ꯁꯂꯥꯏꯒꯤ ꯄꯨꯔꯦꯜ, ꯄꯨꯀꯣꯛ, ꯄꯨ ꯑꯍꯨꯝꯗꯤ? ꯏꯕꯨꯙꯧ ꯄꯥꯈꯪꯕ ꯃꯣꯏꯔꯥꯡ ꯏꯆꯦꯡꯅꯦ꯫ ꯈꯥ ꯉꯥꯟꯕ ꯁꯂꯥꯏꯒꯤ ꯄꯨꯔꯦꯜ, ꯄꯨꯀꯣꯛ, ꯄꯨ ꯑꯍꯨꯝꯗꯤ? ꯏꯕꯨꯙꯧ ꯄꯥꯈꯪꯕ ꯈꯥ ꯉꯥꯟꯕ ꯅꯣꯡꯗꯝꯂꯦꯟ ꯑꯉꯥꯟꯕꯅꯦ꯫ ꯁꯂꯥꯏ ꯂꯩꯁꯥꯡꯊꯦꯝꯒꯤ ꯄꯨꯔꯦꯜ, ꯄꯨꯀꯣꯛ, ꯄꯨ ꯑꯍꯨꯝꯗꯤ? ꯏꯕꯨꯙꯧ ꯄꯥꯈꯪꯕ ꯁꯂꯥꯏ ꯂꯩꯁꯥꯡꯊꯦꯝ ꯈꯨꯡꯈꯨꯝ ꯅꯤꯡꯊꯧꯅꯦ꯫ ꯃꯇꯝ ꯃꯇꯝꯒꯤ ꯑꯣꯏꯕ ꯏ-ꯄꯥꯎ ꯈꯪꯕꯤꯅꯕ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯂꯥꯏꯅꯤꯡꯊꯧ ꯁꯅꯥꯃꯍꯤ ꯃꯄꯥꯎ ꯍꯥꯏꯅ ꯃꯤꯡꯊꯣꯟꯖꯕ ꯌꯨꯇ꯭ꯌꯨꯕ ꯆꯦꯅꯦꯜ, ꯐꯦꯁꯕꯨꯛ ꯄꯦꯖ ꯂꯥꯏꯅꯤꯡꯊꯧ ꯁꯅꯥꯃꯍꯤ ꯇꯦꯝꯄꯜ ꯕꯣꯔꯗ ꯑꯃꯗꯤ ꯔꯦꯗꯤꯑꯣ ꯅꯣꯡꯏꯟ 90.8 FM ꯑꯃꯁꯨꯡ 91.2 ꯗꯥꯏꯃꯟ ꯔꯦꯗꯤꯑꯣꯗꯁꯨ ꯁꯟꯗꯣꯛꯇꯨꯅ ꯇꯥꯍꯟꯖꯔꯤ꯫ ꯅꯨꯡꯉꯥꯏ ꯌꯥꯏꯐꯕ ꯃꯄꯥꯎ꯫ ꯃꯇꯝꯒꯤ ꯃꯃꯜ ꯈꯪꯅ ꯆꯠꯀꯅꯤ꯫ ꯖꯒꯥ ꯌꯦꯡꯂꯒ ꯆꯥꯗꯤꯡ ꯇꯧꯒꯅꯤ꯫ ꯆꯍꯤ 50, ꯊꯕꯛ 50꯫ ꯆꯍꯤ 60, ꯊꯕꯛ 60ꯅꯤ ꯀꯥꯎꯐꯗꯦ꯫ ꯄꯥꯎꯖꯦꯟꯖꯔꯤꯕ ꯂꯥꯏꯅꯤꯡꯊꯧ ꯁꯅꯥꯃꯍꯤ ꯇꯦꯝꯄꯜ ꯕꯣꯔꯗ, ꯍꯌꯤꯡ ꯈꯣꯡꯕꯥꯜ, ꯎꯐꯣꯡ ꯌꯨꯝꯐꯝ, ꯁꯅꯥꯃꯍꯤ ꯂꯝꯕꯤ, ꯏꯝꯐꯥꯜ, ꯃꯅꯤꯄꯨꯔ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ 8787567485, 9856268647 ꯑꯃꯗꯤ 9862213318꯫ ꯂꯥꯏꯅꯤꯡꯊꯧ ꯁꯅꯥꯃꯍꯤꯅ ꯌꯥꯏꯐꯔꯦ꯫